ꯃꯌꯥꯝ ꯉꯁꯤꯗꯤ ꯑꯩꯈꯣꯏꯁꯦ ꯍꯧꯖꯤꯛ ꯑꯉꯥꯡꯁꯤꯡꯒ ꯇꯧꯔꯒ ꯀꯥꯡ ꯁꯥꯟꯅꯩꯅꯤꯀꯣ ꯁꯖꯤꯕꯨꯒꯤ ꯃꯌꯥꯝ ꯌꯦꯡꯃꯤꯟꯅꯁꯤ ꯑꯩꯈꯣꯏ ꯀꯥꯡ ꯁꯥꯟꯅꯔꯤꯁꯦ ꯀꯃꯥꯏ ꯇꯧꯋꯦ ꯍꯥꯏꯁꯦ ꯍꯩꯖꯄꯣꯠ ꯅꯠꯇꯦꯕ ꯑꯉꯥꯡꯁꯤꯡꯁꯦ ꯑꯩꯈꯣꯏ ꯇꯥꯛꯏꯅꯤ ꯃꯣꯏꯁꯨ ꯑꯍꯥꯟꯕ ꯁꯥꯟꯅꯖꯩꯅꯦꯕ ꯁꯤ ꯑꯩꯈꯣꯏꯅ ꯇꯥꯛꯇ꯭ꯔꯗꯤ ꯃꯣꯏꯁꯨ ꯍꯩꯔꯔꯣꯏꯕꯀꯣ ꯑꯗꯨꯅ ꯑꯩꯈꯣꯏ ꯃꯌꯥꯝꯅ ꯂꯥꯛꯑꯣ ꯁꯥꯟꯅꯁꯤ ꯑꯩꯈꯣই ꯇꯥꯛꯄꯤꯒꯦ ꯍꯥꯏꯅ ꯍꯥꯏꯔꯒ ꯂꯥꯛꯏꯅꯤ ꯑꯗꯣ ꯑꯩꯈꯣꯏ ꯍꯧꯖꯤꯛ ꯉꯥꯏꯍꯥꯛ ꯁꯥꯟꯅꯔꯅꯤ ꯑꯗꯨ ꯂꯣꯏꯔꯒ ꯉꯁꯤ ꯊꯥꯕꯜꯁꯨ ꯂꯩꯀꯣ ꯕꯂꯥꯔꯕꯣꯟꯗ ꯊꯥꯕꯜꯁꯨ ꯆꯠꯇꯣꯏꯅꯤ ꯑꯗꯨꯒ ꯉꯥꯏꯍꯥꯛ ꯂꯩꯔꯒ ꯑꯃꯨꯛ ꯑꯩꯈꯣꯏ ꯌꯨꯝꯗ ꯁꯖꯤꯕꯨꯒꯤ ꯑꯍꯟꯁꯤꯡ ꯃꯃꯥ ꯍꯣꯏ ꯑꯗꯨꯗꯒꯤ ꯁꯨꯝ ꯑꯩꯈꯣꯏ ꯃꯌꯥꯝꯁꯦ ꯁꯖꯤꯕꯨꯒꯤ ꯀꯩꯅꯣ ꯆꯥꯃꯤꯟꯅꯗꯣꯏꯅꯤ ꯑꯗꯨ ꯂꯣꯏꯔꯒ ꯊꯥꯕꯜꯃꯨꯛ ꯆꯠꯇꯣꯏꯅꯤ ꯑꯗꯨꯅ ꯃꯌꯥꯝ ꯌꯦꯡꯉꯁꯤ ꯀꯥꯡꯁꯦ ꯀꯃꯥꯏ ꯁꯥꯟꯅꯩ ꯍꯥꯏꯗꯣ ꯑꯩ ꯀꯔꯤ ꯇꯧꯕ ꯆꯠꯂꯤꯅꯣ ꯍꯥꯏꯅ ꯈꯜꯂꯨꯔꯦ ꯅꯪ ꯍꯤꯡꯗ꯭ꯔꯗꯤ ꯇꯧꯔꯒ ꯅꯣꯏ ꯑꯥꯗ ꯂꯩꯕꯁꯨ ꯆꯠꯂꯣ ꯂꯣꯏꯅ ꯑꯥꯗ ꯐꯝꯕꯁꯨ ꯆꯠꯂꯣ ꯁꯣꯝꯗ ꯐꯖꯗ꯭ꯔꯦ ꯆꯠꯂꯣ ꯑꯦꯂꯤꯅꯥ ꯑꯍꯨꯝꯔꯛ ꯆꯣꯡꯉꯣ ꯍꯪꯉꯦ ꯄꯣꯠꯁꯦ ꯑꯍꯨꯝꯔꯛ ꯂꯣꯏꯁꯟꯕꯤ ꯇꯧꯔꯣ ꯋꯥꯎ ꯀꯛꯈ꯭ꯔꯦꯍꯦ ꯄꯥꯟꯕꯒ ꯎꯍꯧꯗ꯭ꯔꯦ ꯂꯣꯏ ꯀ꯭ꯔꯨ ꯇꯧꯍꯜꯂꯣ ꯑꯃꯃꯝ ꯀꯔꯤꯅꯣ ꯇꯧꯔꯝꯃꯤꯁꯦ ꯀꯅꯥ ꯇꯧꯔꯝꯃꯤꯁꯦ ꯑꯐꯕ ꯅꯠꯇ꯭ꯔꯣ ꯈꯨꯔꯨꯗꯔꯣ ꯈꯨꯠꯀ ꯇꯧꯔꯅꯨ ꯈꯨꯔꯨꯗꯔꯣ ꯑꯃꯨꯛꯀ ꯆꯣꯡꯉꯣ ꯐꯖꯅ ꯍꯥꯞꯄꯒ ꯅꯞꯄꯒ ꯆꯣꯡꯉꯣ ꯈꯨꯔꯨꯗꯨꯒ ꯆꯞꯄꯨ ꯉꯥꯏꯈꯣ ꯅꯪꯅ ꯃꯣꯏ ꯇꯤꯝ ꯆꯠꯂꯣ ꯐꯥꯔꯣ ꯕꯨꯕꯥꯅꯤ ꯆꯣꯡꯉꯣ ꯀꯝ ꯆꯣꯡꯉꯣ ꯅꯥꯈꯣ ꯔꯦꯗꯤ ꯑꯣꯏꯗ꯭ꯔꯤ ꯁꯤ ꯄꯥꯟꯕ ꯋꯥꯅꯤ ꯁꯤꯒ ꯇꯧꯔꯣ ꯆꯠꯇꯨ ꯄꯥꯜꯍꯟꯒꯦ ꯃꯁꯤ ꯅꯝꯊꯨꯅ ꯈꯤꯇꯪ ꯆꯣꯡꯉꯛꯎ ꯁꯤꯒꯩ ꯆꯣꯡꯉꯛꯎ ꯄꯥꯟꯈ꯭ꯔꯦ ꯆꯣꯡꯉꯣ ꯁ꯭ꯋꯥꯏ ꯌꯧꯔꯛꯇ꯭ꯔꯤꯕꯣ ꯆꯣꯡꯉ ꯂꯥꯛꯑꯣ ꯃꯅꯤꯡꯒ ꯂꯩꯍꯧꯔꯦ ꯑꯁ ꯈꯇꯪꯗꯅꯦ ꯑꯃꯨꯛꯀ ꯆꯣꯡꯉꯣ ꯆꯨꯝꯅ ꯂꯩꯌꯨ ꯁꯤꯒꯤ ꯆꯨꯝꯅ ꯂꯩꯌꯨ ꯁꯤ ꯇꯉꯥꯏꯅꯦ ꯄꯥꯟꯗ꯭ꯔꯤꯐꯥꯎ ꯆꯣꯡꯉ ꯂꯩꯌꯨ ꯁꯤꯗꯤ ꯅꯣꯏ ꯆꯞꯄꯒ ꯐꯖꯅ ꯋꯥꯎ ꯇꯞ ꯇꯞꯅ ꯊꯣꯛꯎ ꯕꯥꯔꯨꯟ ꯅꯪ ꯊꯣꯛꯎ ꯖꯥꯏ ꯈꯥꯏ ꯇꯥꯗꯕ ꯊꯣꯛ ꯇꯥꯗꯕꯒꯤ ꯃꯊꯧꯅꯤ ꯈꯥꯏ ꯇꯞ ꯇꯞꯅ ꯂꯥꯛꯎ ꯌꯧꯗꯣꯔꯦ ꯊꯥꯔꯣ ꯇꯥꯔꯦ ꯈꯣꯡꯅꯅꯦ ꯊꯠꯈꯔꯦ ꯍꯥꯏ ꯇꯨꯃꯤꯟꯅ ꯂꯩꯌꯣ ꯃꯁꯛ ꯈꯔ ꯆꯥꯎꯍꯟꯗꯦ ꯆꯣꯁꯃꯥ ꯍꯥꯏ ꯆꯥꯃꯣꯁ ꯍꯥꯏꯗꯅ ꯆꯥꯃꯣꯁ ꯑꯃ ꯈꯛꯇꯪ ꯀꯩꯒꯤꯅꯣ ꯃꯤ ꯁꯨꯛ ꯆꯥꯕ ꯐꯠꯇꯕ ꯊꯕꯛ ꯇꯧꯔꯛꯀꯅꯨ ꯅꯣꯏ ꯅꯞꯄꯨꯔꯥ ꯆꯥꯃꯨꯁ ꯑꯃꯁꯤꯅ ꯆꯨꯞꯇꯣꯔꯤꯅꯤ ꯅꯪꯅ ꯆꯨꯞꯄ ꯁꯤꯒꯨꯝꯕꯁꯦ ꯆꯨꯞꯇꯦ ꯑꯩꯈꯣꯏ ꯀꯔꯤ ꯍꯥꯏꯕ ꯀꯔꯤ ꯍꯥꯏꯅꯣ ꯅꯪ ꯍꯥꯗꯦꯅꯤ ꯆꯪꯉꯦ ꯀꯩꯅꯣ ꯅꯌꯥꯒ ꯍꯥꯏꯅꯩꯁꯦ ꯅꯪ ꯌꯥ ꯇꯥꯕ꯭ꯔꯣ ꯅꯌꯥꯝ ꯇꯦꯛꯂꯦ ꯍꯥꯎꯕ꯭ꯔꯥ ꯑꯩꯈꯣꯏꯁꯦ ꯊꯥꯕꯜ ꯆꯠꯇꯣꯏꯅꯤ ꯑꯗꯣ ꯐꯝꯃꯤꯁꯦ ꯀꯗꯥꯏꯗꯅꯣ ꯌꯦꯡꯉꯣ ꯑꯩꯁꯦ ꯑꯗꯨꯝ ꯄꯤꯔꯛꯎ ꯐꯝꯃꯤꯁꯦ ꯀꯗꯥꯏꯗꯅꯣ ꯌꯦꯡꯉꯣ ꯐꯝꯃꯤꯁꯦ ꯑꯩꯈꯣꯏ ꯑꯦꯗꯖꯁ ꯇꯧꯕ ꯍꯩꯌꯦ ꯌꯥꯝꯅ ꯑꯩꯈꯣꯏ ꯃꯦꯅꯦꯖꯃꯦꯟ ꯇꯧꯕ ꯍꯩꯕ ꯍꯥꯏꯗꯣ ꯅꯪ ꯀꯥꯏ ꯐꯝꯗꯣꯏꯅꯣ ꯍꯩ ꯉꯝꯃꯣꯏ ꯑꯩꯒꯤ ꯕꯦꯂꯦꯟꯁ ꯃꯥꯡ ꯉꯝꯃꯣꯏ ꯑꯩꯒꯤ ꯕꯦꯂꯦꯟꯁ ꯃꯥꯡꯉꯦ ꯌꯥꯅꯕ ꯑꯗꯨꯝ ꯇꯧꯔ ꯂꯣꯏꯔꯦ ꯍꯣꯔꯦꯟ ꯍꯜꯂꯛꯄꯗꯗꯤ ꯃꯣꯏꯁꯨ ꯇꯧꯒꯅꯤ ꯂꯥꯛꯑꯣꯗꯣ ꯄꯩꯇꯛꯅ ꯐꯝꯃꯨ ꯕꯥꯏꯛ ꯇꯔꯥ ꯀꯅꯥꯏꯅ ꯑꯩꯈꯣꯏ ꯌꯧꯔꯦ ꯊꯥꯕꯜ ꯃꯐꯝꯁꯦ ꯃꯦꯝꯃ ꯍꯥꯏꯗꯣꯔꯣ ꯀꯥꯏꯗ
레일 크로싱ꯗꯅꯤ 레일 크로싱 ꯂꯥꯜꯂ ꯆꯠꯇꯣꯏꯅꯤ ꯑꯩꯈꯣꯏꯁꯦ ꯂꯩꯔꯦ ꯊꯝꯃꯐꯝ ꯌꯧꯔꯒ ꯑꯃꯨꯛ ꯎꯠꯂꯛꯑꯒꯦ ꯑꯃꯈꯛꯇꯪꯂꯣ ꯎꯍꯧꯗ꯭ꯔꯦꯅꯦ ꯑꯩ ꯍꯧꯖꯤꯛ ꯆꯧꯔꯦ ꯍꯧꯖꯤꯛꯇ ꯂꯥꯛꯏꯌꯦ ꯂꯧꯗꯗꯤ ꯉꯁꯤꯗꯤ ꯄꯨꯔꯥ ꯃꯧ ꯃꯥꯜꯂ ꯂꯩꯔꯝꯃꯦꯅ
ꯊꯣꯏꯕꯤꯒꯤ ꯗ꯭ꯔꯦꯁ ꯁꯦꯠꯇꯦꯅꯦ Habal loirakpagi fibamni. Hoy. Habal loirakpagi. Kaning de.